ꯆꯥꯕꯗ ꯂꯧꯒꯗꯧꯔꯤꯕ VDFꯁꯤꯡꯁꯦ ꯑꯅꯧꯕꯁꯤꯡꯁꯦ 20,000ꯃꯨꯛ ꯃꯌꯥ ꯆꯥꯕꯒꯤ ꯃꯣꯏꯒꯤ ꯑꯣꯅꯔꯦꯔꯤꯌꯝ ꯐꯪꯕꯒꯤ ꯋꯥꯈꯜꯂꯣꯟ ꯃꯣꯏꯗ ꯂꯩꯕ ꯃꯥꯜꯂꯤ꯫ ꯁꯨꯝ ꯈꯟꯅꯕꯗ ꯃꯁꯤ ꯑꯣꯐꯤꯁꯤꯌꯦꯜ ꯑꯣꯏꯅ ꯆꯦꯕꯨꯗꯤ ꯊꯣꯛꯄꯗꯤ ꯅꯠꯇ꯭ꯔꯤ, ꯇꯧꯕꯇꯕꯨ ꯑꯩꯈꯣꯏꯅ ꯇꯥꯖꯕ ꯈꯔ ꯃꯅꯨꯡꯒꯤ ꯑꯣꯏꯕ ꯁꯣꯔꯁꯇ ꯑꯩꯈꯣꯏꯅ ꯐꯪꯖꯕꯅꯦ꯫ ꯑꯗꯣ ꯃꯈꯣꯏꯅ ꯂꯨꯄꯥ 20,000 ꯐꯪꯈ꯭ꯔꯀꯥꯟꯗ ꯑꯩꯈꯣꯏꯒꯤ ꯂꯩꯔꯤꯕ VDF ꯍꯥꯟꯅꯗꯒꯤ ꯆꯍꯤ 17 ꯍꯦꯟꯅ ꯆꯪꯁꯤꯜꯂꯕ, ꯑꯩꯈꯣꯏ ꯊꯕꯛ ꯇꯧꯖꯔꯛꯑꯕ ꯑꯩꯈꯣꯏꯅ ꯂꯨꯄꯥ 14,400ꯗ ꯑꯩꯈꯣꯏ ꯐꯪꯉꯒ ꯂꯩꯕ ꯍꯥꯏꯕꯁꯦ ꯃꯁꯤ ꯑꯣꯏꯊꯣꯛꯇꯕ ꯋꯥꯈꯜꯂꯣꯟ ꯑꯃꯅꯦꯅ ꯑꯩ ꯃꯁꯤꯃ ꯊꯝꯖꯒꯦ꯫ ꯃꯅꯤꯄꯨꯔꯒꯤ ꯑꯣꯏꯕ ꯁꯤꯆꯨꯋꯦꯁꯟꯁꯤꯅ ꯃꯔꯝ ꯑꯣꯏꯔꯀꯥꯟꯗ VDF 10,000 ꯂꯧꯒꯅꯤ ꯍꯥꯏꯕ, ꯑꯗꯨꯒ IRB battalion ꯑꯅꯤ, ꯑꯗꯨꯒ ꯑꯣꯖꯥ 3,000 ꯂꯧꯒꯅꯤ ꯍꯥꯏꯕ ꯑꯩꯈꯣꯏꯒꯤ ꯄꯣꯛꯅꯐꯝꯒꯤ ꯂꯃꯥꯏꯗ ꯌꯥꯎꯔꯛꯄ ꯊꯦꯡꯅꯖꯩ꯫ ꯇꯧꯕꯇꯕꯨ ꯍꯧꯖꯤꯛ ꯍꯧꯖꯤꯛ ꯑꯣꯏꯔꯤꯕ ꯁꯤꯆꯨꯋꯦꯁꯟꯁꯤꯗꯩꯗ ꯑꯩꯈꯣꯏꯒꯤ ꯂꯩꯕꯥꯛꯀꯤ ꯑꯣꯏꯅ ꯑꯁꯤꯒꯨꯝꯕ ꯈꯣꯡꯊꯥꯡ ꯑꯃ ꯂꯧꯈꯠꯂꯛꯄ, ꯒꯣꯔꯃꯦꯟꯅ ꯂꯧꯈꯠꯂꯛꯄꯁꯦ ꯑꯩꯈꯣꯏꯅ VDF welfare ꯑꯦꯁꯣꯁꯤꯌꯦꯁꯟꯅ ꯇꯔꯥꯝꯅ ꯑꯣꯛꯆꯩ꯫ ꯃꯔꯝꯗꯤ ꯍꯧꯖꯤꯛ ꯍꯧꯖꯤꯛ ꯑꯣꯏꯔꯤꯕ ꯅꯍꯥꯁꯤꯡꯗ ꯊꯕꯛ ꯏꯪꯈꯥꯡ ꯐꯪꯗꯕꯒꯤ ꯁꯃꯁ꯭ꯌꯥ, ꯑꯗꯒꯤꯗꯤ ꯂꯩꯔꯤꯕ ꯏꯆꯟ ꯏꯆꯦꯁꯤꯡꯗ ꯐꯪꯗꯕ ꯃꯌꯥꯝ ꯑꯃ ꯂꯩꯔꯤꯕꯁꯤꯡꯁꯦ ꯀꯔꯤꯒꯨꯝꯕ ꯈꯔꯗꯤ ꯀꯥꯟꯅꯕ ꯐꯪꯒꯅꯤ ꯍꯥꯏꯕꯁꯦ ꯑꯩꯈꯣꯏꯒꯤ ꯃꯥꯏꯀꯩꯗꯒꯤꯁꯨ ꯇꯔꯥꯝꯅ ꯑꯣꯛꯆꯩ꯫ ꯇꯧꯕꯇꯕꯨ ꯑꯩꯈꯣꯏ ꯍꯥꯟꯅ ꯃꯃꯥꯡꯊꯛꯇ ꯑꯩꯈꯣꯏ VDFꯁꯦ 10,050 ꯂꯩꯕꯅꯦ, ꯑꯗꯨꯕꯨ ꯑꯩꯈꯣꯏꯁꯦ 2,850 ꯑꯃꯗꯤ ꯑꯩꯈꯣꯏꯒꯤ ꯃꯤꯅꯤꯁꯇꯔ ꯑꯣꯐ ꯍꯣꯝ ꯑꯦꯐꯤꯌꯔꯁꯇ ꯑꯩꯈꯣꯏ ꯑꯦꯄ꯭ꯔꯨꯞ ꯇꯧꯔꯒ ꯂꯩꯔꯦ, ꯑꯗꯨꯒ 7,200 ꯑꯃꯅ ꯑꯩꯈꯣꯏꯁꯦ ꯑꯦꯄ꯭ꯔꯨꯞ ꯇꯧꯗꯅ ꯂꯩꯔꯤ꯫ ꯑꯗꯣ ꯍꯧꯖꯤꯛꯁꯦ ꯃꯃꯥꯡꯊꯛꯇ ꯂꯩꯔꯝꯕ PR ꯒꯣꯔꯃꯦꯟꯅ ꯑꯩꯈꯣꯏꯒꯤ ꯇꯣꯂꯣꯞꯁꯦ ꯈꯔ ꯍꯥꯞꯀꯠꯄꯤꯔꯝꯃꯒ ꯑꯩꯈꯣꯏ ꯂꯨꯄꯥ 14,400ꯁꯦ ꯐꯪꯉ ꯂꯩꯔꯤ꯫ ꯑꯗꯨꯒ ꯍꯧꯖꯤꯛ ꯍꯧꯖꯤꯛ ꯃꯈꯥ ꯇꯥꯅ ꯑꯃꯨꯛ ꯂꯧꯅꯦ ꯍꯥꯏꯔꯤꯕꯁꯤꯗꯩꯗ ꯑꯩꯈꯣꯏꯒꯤ ꯆꯦ ꯑꯣꯏꯅ ꯊꯣꯛꯄ ꯂꯩꯇ꯭ꯔꯒꯁꯨ ꯑꯩꯈꯣꯏꯒꯤ MICꯗꯒꯤ ꯑꯩꯈꯣꯏ ꯑꯌꯥꯕ ꯄꯤꯔꯛꯄꯒꯤ ꯋꯥꯈꯜꯂꯣꯟ ꯑꯃ ꯑꯩꯈꯣꯏ ꯄ꯭ꯔꯦꯁꯇ ꯐꯣꯡꯗꯣꯔꯛꯇꯨꯅ ꯃꯔꯝ ꯑꯣꯏꯔꯀꯥꯟꯗ ꯀꯔꯤꯒꯨꯝꯕ ꯂꯧꯕ ꯇꯥꯔꯒꯗꯤ ꯑꯩꯈꯣꯏ ꯀꯟꯚꯦ ꯂꯦꯇꯔ ꯑꯩꯈꯣꯏꯒꯤ ꯒꯣꯔꯃꯦꯟꯅ ꯊꯥꯕꯤꯕ ꯃꯇꯝꯗ ꯑꯩꯈꯣꯏ 7,200ꯁꯤꯁꯨ ꯑꯩꯈꯣꯏ ꯑꯦꯄ꯭ꯔꯨꯞ ꯇꯧꯕꯤꯌꯣꯅ ꯊꯥꯕꯤꯕꯗꯣ ꯑꯩꯈꯣꯏꯒꯤ ꯋꯦꯜꯐꯤꯌꯥꯔꯒꯤ ꯁꯥꯏꯠꯇꯒꯤ ꯄꯥꯝꯖꯕꯒꯤ ꯋꯥꯈꯜꯂꯣꯟꯗꯨꯅꯤ ꯐꯣꯡꯗꯣꯛꯆꯔꯤꯁꯦ꯫ ꯑꯗꯨꯒ ꯑꯩꯈꯣꯏꯒꯤ ꯆꯞ ꯆꯥꯕ ꯄꯦ ꯁ꯭ꯇ꯭ꯔꯛꯆꯔ ꯑꯃ ꯁꯦꯝꯗ꯭ꯔꯤꯉꯩꯗ ꯍꯧꯖꯤꯛꯐꯥꯎꯗ ꯑꯗꯨ ꯇꯧꯏ ꯑꯗꯥ ꯇꯧꯏꯅ ꯑꯩꯈꯣꯏ ꯍꯦꯟꯒꯠꯅꯕ ꯀꯟꯅ ꯍꯣꯠꯅꯔꯤꯉꯩ ꯃꯅꯨꯡꯁꯤꯗꯩꯗ ꯑꯩꯈꯣꯏꯒꯤ ꯍꯥꯏꯔꯤꯕꯁꯤꯡꯁꯦ ꯂꯧꯁꯤꯜꯂꯛꯑꯀꯥꯟꯗ ꯑꯩꯈꯣꯏꯒ ꯃꯣꯏꯒ ꯄꯨꯂꯞ ꯏꯔꯥꯡꯅꯕꯒꯤ ꯐꯤꯕꯝ ꯂꯩꯒꯗ꯭ꯔꯥ ꯍꯥꯏꯕꯒꯤ ꯋꯥꯈꯜꯂꯣꯟꯗꯨꯅꯤ꯫ ꯑꯗꯨꯕꯨ ꯁꯨꯝ ꯆꯤꯜꯍꯥꯜ ꯑꯣꯏꯅ ꯇꯥꯕꯗ ꯂꯧꯒꯗꯧꯔꯤꯕ VDFꯁꯤꯡꯁꯦ ꯑꯅꯧꯕꯁꯤꯡꯁꯦ 20,000ꯃꯨꯛ ꯃꯌꯥ ꯆꯥꯕꯒꯤ ꯃꯣꯏꯒꯤ ꯑꯣꯅꯔꯦꯔꯤꯌꯝ ꯐꯪꯕꯒꯤ ꯋꯥꯈꯜꯂꯣꯟ ꯃꯣꯏꯗ ꯂꯩꯕ ꯃꯥꯜꯂꯤ꯫ ꯁꯨꯝ ꯈꯟꯅꯕꯗ ꯃꯁꯤ ꯑꯣꯐꯤꯁꯤꯌꯦꯜ ꯑꯣꯏꯅ ꯆꯦꯕꯨꯗꯤ ꯊꯣꯛꯄꯗꯤ ꯅꯠꯇ꯭ꯔꯤ, ꯇꯧꯕꯇꯕꯨ ꯑꯩꯈꯣꯏꯅ ꯇꯥꯖꯕ ꯈꯔ ꯃꯅꯨꯡꯒꯤ ꯑꯣꯏꯕ ꯁꯣꯔꯁꯇ ꯑꯩꯈꯣꯏꯅ ꯐꯪꯖꯕꯅꯦ꯫ ꯑꯗꯣ ꯃꯈꯣꯏꯅ ꯂꯨꯄꯥ 20,000 ꯐꯪꯈ꯭ꯔꯀꯥꯟꯗ ꯑꯩꯈꯣꯏꯒꯤ ꯂꯩꯔꯤꯕ VDF ꯍꯥꯟꯅꯗꯒꯤ ꯆꯍꯤ 17 ꯍꯦꯟꯅ ꯆꯪꯁꯤꯜꯂꯕ, ꯑꯩꯈꯣꯏ ꯊꯕꯛ ꯇꯧꯖꯔꯛꯑꯕ ꯑꯩꯈꯣꯏꯅ ꯂꯨꯄꯥ 14,400ꯗ ꯑꯩꯈꯣꯏ ꯐꯪꯉꯒ ꯂꯩꯕ ꯍꯥꯏꯕꯁꯦ ꯃꯁꯤ ꯑꯣꯏꯊꯣꯛꯇꯕ ꯋꯥꯈꯜꯂꯣꯟ ꯑꯃꯅꯦꯅ ꯑꯩ ꯃꯁꯤꯃ ꯊꯝꯖꯒꯦ꯫ ꯌꯥꯔꯒꯗꯤ ꯑꯩꯈꯣꯏ ꯃꯈꯣꯏꯒ ꯀꯔꯤꯒꯨꯝꯕ ꯍꯦꯟꯒꯠꯄ ꯑꯃ ꯅꯠꯇ꯭ꯔꯒꯅ ꯑꯩꯈꯣꯏꯒ ꯃꯣꯏꯒ ꯆꯞ ꯃꯥꯟꯅꯅ ꯑꯩꯈꯣꯏꯒꯤ ꯀꯔꯤꯒꯨꯝꯕ 20,000 ꯄꯤꯕꯤ ꯇꯥꯔꯒꯗꯤ ꯑꯩꯈꯣꯏꯁꯨ ꯄꯤꯕꯤꯌꯨ ꯍꯥꯏꯕ ꯑꯃ, ꯑꯗꯨꯒ ꯑꯩꯈꯣꯏꯅ ꯍꯦꯟꯅ, ꯑꯩꯈꯣꯏꯅ ꯁꯥꯔꯚꯤꯁꯇ ꯍꯦꯟꯅ ꯃꯄꯨꯡ ꯐꯥꯅ ꯇꯧꯔꯛꯑꯕꯅꯤꯅ ꯃꯣꯏꯗꯒꯤ ꯑꯩꯈꯣꯏꯅ ꯍꯦꯟꯒꯗꯕꯅꯦ, ꯈꯤꯇꯪꯗ ꯑꯣꯏꯁꯨ ꯍꯥꯞꯀꯠꯐꯝ ꯊꯣꯛꯄ꯭ꯔꯥ ꯍꯥꯏꯅ ꯁꯦꯅꯤꯌꯔ ꯖꯨꯅꯤꯌꯔ ꯌꯦꯡꯀꯥꯟꯗ ꯃꯁꯤꯒꯤ ꯋꯥꯈꯜꯂꯣꯟꯁꯤꯁꯨ ꯄ꯭ꯔꯦꯁꯀꯤ ꯉꯁꯤꯒꯤ ꯈꯨꯗꯣꯡꯆꯥꯕ ꯂꯧꯔꯒ ꯐꯣꯡꯗꯣꯛꯆꯒꯦ꯫ ꯑꯗꯨꯅ ꯌꯥꯔꯤꯕ ꯃꯈꯩ ꯑꯩꯈꯣꯏꯒꯤ ꯂꯩꯔꯤꯕ VDFꯀꯤ ꯑꯩꯈꯣꯏ ꯐꯦꯃꯤꯂꯤꯁꯤꯡ ꯌꯦꯡꯕꯤꯔꯀꯥꯟꯗ ꯑꯩꯈꯣꯏ ꯀꯦꯟꯗ꯭ꯔ ꯀꯦꯟꯗ꯭ꯔꯒꯤ MLAꯁꯤꯡ, ꯃꯟꯇ꯭ꯔꯤꯁꯤꯡ ꯂꯩꯔꯤꯕ ꯈꯨꯗꯤꯡꯃꯛ ꯑꯩꯈꯣꯏꯒꯤ ꯔꯨꯂꯤꯡ ꯑꯃꯁꯨꯡ ꯑꯣꯄꯣꯖꯤꯁꯟ ꯈꯥꯏꯗꯕꯤꯗ ꯈꯨꯗꯤꯡꯃꯛꯇ ꯀꯦꯟꯗ꯭ꯔ ꯈꯨꯗꯤꯡꯗ VDFꯁꯦ ꯂꯣꯏꯅ ꯂꯩ꯫ ꯑꯗꯨ ꯃꯆꯥ ꯃꯅꯥꯎꯁꯤꯡꯁꯤ ꯌꯦꯡꯕꯤꯔꯀꯥꯟꯗ ꯑꯩꯈꯣꯏꯒꯤ ꯇꯧꯕ ꯌꯥꯕ ꯐꯤꯕꯝ ꯑꯃ ꯆꯞ ꯆꯥꯕ ꯑꯃ ꯁꯦꯝꯕꯤꯌꯨ ꯍꯥꯏꯕ ꯋꯥꯈꯜꯂꯣꯟꯗꯨꯅꯦ꯫ ꯑꯗꯨ ꯁꯦꯝꯗ꯭ꯔꯤꯉꯩ ꯃꯔꯛꯁꯤꯗꯩꯗ ꯁꯤꯒꯨꯝꯕ ꯆꯦ ꯑꯃ, ꯀꯔꯤꯒꯨꯝꯕ ꯑꯃ ꯊꯣꯛꯂꯛꯄ ꯇꯧꯗ꯭ꯔꯒꯁꯨ ꯄ꯭ꯔꯦꯁꯇ ꯊꯣꯛꯂꯛꯄ ꯃꯌꯥꯝꯁꯤꯅ ꯃꯔꯝ ꯑꯣꯏꯔꯀꯥꯟꯗ VDFꯁꯤꯡꯒꯤ ꯊꯃꯣꯏꯗ ꯈꯣꯏꯔꯥꯡꯕ ꯈꯣꯏꯁꯥꯎꯕ ꯑꯄꯦꯟ ꯄꯦꯟꯗ ꯃꯌꯥꯝ ꯑꯃ ꯂꯩꯕꯁꯦ ꯃꯁꯤ ꯂꯩꯇꯅꯕ ꯂꯩꯔꯤꯕ ꯒꯣꯔꯃꯦꯟꯁꯤꯅ ꯑꯩꯈꯣꯏꯒꯤ ꯏꯅꯤꯁꯤꯌꯦꯇꯤꯚ ꯂꯧꯕꯤꯔꯀꯥꯟꯗ ꯇꯧꯕ ꯌꯥꯕ ꯊꯕꯛꯁꯤꯡꯗꯣ ꯇꯧꯕꯤꯌꯨ ꯍꯥꯏꯕ ꯋꯥꯈꯜꯂꯣꯟꯁꯤꯅꯤ꯫ ꯑꯗꯨꯒ ꯃꯈꯥ ꯇꯥꯅ ꯑꯃꯨꯛ ꯍꯥꯏꯖꯅꯤꯡꯕꯁꯦ ꯑꯩꯈꯣꯏꯒꯤ VDFꯀꯤ ꯑꯩꯈꯣꯏ ꯏꯁꯨ, ꯑꯩꯈꯣꯏ ꯌꯨꯅꯤꯐꯣꯔꯝꯒꯤ ꯏꯁꯨꯁꯦ ꯍꯥꯟꯅ ꯃꯃꯥꯡ ꯊꯛꯇꯁꯨ ꯃꯊꯪ ꯍꯧꯈꯤꯕ ꯆꯍꯤꯗꯁꯨ ꯑꯩꯈꯣꯏ ꯐꯪꯗꯅ ꯂꯥꯛꯑꯦ꯫ ꯑꯗꯣ ꯍꯧꯖꯤꯛꯁꯨ ꯐꯪꯅꯅꯕ ꯑꯩꯈꯣꯏ ꯀꯟꯅ ꯆꯦꯟꯕ ꯆꯣꯡꯕ ꯑꯩꯈꯣꯏ ꯋꯦꯜꯐꯤꯌꯥꯔꯒꯤ ꯁꯥꯏꯠꯀꯤ ꯆꯦꯟꯖꯔꯤ꯫ ꯑꯗꯨꯕꯨ ꯑꯇꯣꯞꯄ ꯗꯤꯄꯥꯔꯠꯃꯦꯟꯁꯤꯡꯅꯁꯨ, ꯍꯣꯝ ꯗꯤꯄꯥꯔꯠꯃꯦꯟ, ꯑꯗꯨ ꯄꯦꯁꯀ꯭ꯌꯨ ꯗꯤꯄꯥꯔꯠꯃꯦꯟ ꯂꯩꯔꯤꯕ ꯁꯦꯛꯁꯟꯁꯤꯡꯅꯁꯨ ꯑꯩꯈꯣꯏ ꯃꯇꯦꯡ ꯄꯥꯡꯕꯤꯔꯤ꯫ ꯑꯗꯣ ꯍꯥꯟꯅ ꯃꯃꯥꯡꯗꯁꯨ ꯐꯪꯗ꯭ꯔꯦ꯫ ꯑꯗꯣ ꯑꯩꯈꯣꯏꯒꯤ ꯑꯣꯏꯅ ꯍꯧꯖꯤꯛ ꯍꯧꯖꯤꯛ ꯂꯥꯛꯏꯕ ꯑꯩꯈꯣꯏꯒꯤ ꯁꯝ ꯑꯦꯃꯥꯎꯟꯁꯦ 1 ꯀ꯭ꯔꯣꯔ 60 ꯂꯥꯛꯁ ꯀꯣ, 18,624 ꯍꯥꯏꯔꯤꯕꯁꯦ ꯑꯩꯈꯣꯏꯒꯤ ꯁꯦꯡꯁꯟ ꯇꯧꯔꯒ ꯂꯩꯔꯦ꯫ ꯁꯦꯡꯁꯟ ꯇꯧꯔꯤꯕꯁꯦ ꯑꯩꯈꯣꯏ ꯁꯦꯡꯁꯟ ꯇꯧꯕ ꯍꯥꯏꯕꯗꯤ ꯆꯦꯗ ꯊꯣꯛꯑꯒ ꯂꯩꯔꯦ꯫ ꯍꯥꯏꯔꯤꯕꯁꯦ ꯃꯇꯝ ꯆꯥꯅ ꯍꯟꯗꯛꯀꯤ ꯐꯥꯏꯅꯥꯟꯁꯤꯌꯦꯜ ꯏꯌꯥꯔ ꯃꯥꯔꯆꯀꯤ ꯗꯦꯠ 30, 31 ꯁ꯭ꯋꯥꯏꯁꯤꯐꯥꯎ ꯃꯅꯨꯡꯗ ꯇꯧꯍꯧꯗ꯭ꯔꯒꯗꯤ ꯑꯩꯈꯣꯏ ꯄꯩꯁꯥꯁꯦ ꯃꯥꯡꯗꯣꯏꯅ ꯍꯥꯟꯅꯗꯧꯅ꯫ ꯑꯗꯣ ꯃꯁꯤꯁꯨ ꯂꯩꯔꯤꯕ ꯒꯣꯔꯃꯦꯟꯁꯤꯅ ꯏꯅꯤꯁꯤꯌꯦꯇꯤꯚ ꯂꯧꯕꯤꯔꯀꯥꯟꯗ, ꯃꯔꯤ ꯂꯩꯅꯕ ꯗꯤꯄꯥꯔꯠꯃꯦꯟ ꯂꯧꯕꯤꯔꯀꯥꯟꯗ ꯍꯟꯗꯛꯀꯤ ꯆꯍꯤꯁꯤꯗꯩꯗ ꯄꯥꯁ ꯇꯧꯅꯕ ꯑꯩꯈꯣꯏꯒꯤ ꯌꯨꯅꯤꯐꯣꯔꯝꯁꯤ ꯐꯪꯍꯟꯕ, ꯀꯔꯤꯒꯨꯝꯕ ꯐꯪꯍꯟꯗꯕ ꯊꯣꯛꯂꯒꯗꯤ ꯃꯈꯥ ꯇꯥꯕꯒꯤ ꯑꯦꯄ꯭ꯔꯤꯜꯒꯤ ꯗꯦꯠ 1, 2, 3, 4 ꯁ꯭ꯋꯥꯏꯗꯒꯤꯗꯤ ꯑꯩꯈꯣꯏ ꯃꯌꯥꯝ ꯈꯟꯅꯔꯀꯥꯟꯗ ꯑꯩꯈꯣꯏ ꯌꯨꯅꯤꯐꯣꯔꯝ ꯁꯦꯠꯇꯕ ꯑꯩꯈꯣꯏ ꯁ꯭ꯇ꯭ꯔꯥꯏꯛ ꯇꯧꯔꯛꯄ ꯌꯥꯕꯒꯤ ꯈꯨꯗꯣꯡꯆꯥꯕ ꯂꯩꯔꯛꯄꯁꯨ ꯌꯥꯏ꯫ ꯃꯁꯤ ꯒꯣꯔꯃꯦꯟꯅ ꯌꯥꯝꯅ ꯂꯨꯝꯅ ꯂꯧꯍꯟꯅꯤꯡꯉꯤ꯫ ꯑꯗꯨꯒ ꯑꯩꯈꯣꯏꯒꯤ ꯁꯥꯔꯚꯤꯁ ꯑꯦꯛꯁꯇꯦꯟꯁꯟ ꯑꯩꯈꯣꯏ ꯆꯍꯤ ꯈꯨꯗꯤꯡꯒꯤ ꯊꯣꯛꯏꯁꯦ, ꯆꯍꯤ ꯈꯨꯗꯤꯡꯒꯤ ꯊꯣꯛꯏ, ꯆꯍꯤ ꯑꯃꯃꯝ ꯁꯨꯝ ꯊꯣꯛꯑꯒ ꯂꯩ꯫ ꯍꯥꯟꯅ ꯃꯃꯥꯡꯗ ꯆꯍꯤ 2 ꯊꯣꯛꯈꯤꯕ ꯌꯥꯎꯈ꯭ꯔꯦ꯫ ꯑꯗꯨꯕꯨ ꯍꯧꯖꯤꯛꯁꯦ ꯑꯩꯈꯣꯏꯅ ꯃꯔꯤ ꯂꯩꯅꯕ ꯗꯤꯄꯥꯔꯠꯃꯦꯟꯒꯤ ꯑꯣꯐꯤꯁꯥꯔꯁꯤꯡ ꯑꯗꯨ ꯒꯣꯔꯃꯦꯟꯒꯤ ꯁꯥꯏꯠꯇ ꯑꯩꯈꯣꯏꯅ ꯊꯥꯕ ꯆꯦꯁꯤꯡꯗꯨ ꯆꯍꯤ 3 ꯊꯣꯛꯄꯤꯌꯣꯅ ꯑꯩꯈꯣꯏꯅ ꯍꯥꯏꯖꯈꯤꯕ ꯂꯩ꯫ ꯃꯁꯤ ꯍꯥꯏꯔꯤꯕ ꯃꯔꯝꯁꯤ ꯀꯩꯅꯣ ꯍꯥꯏ ꯇꯥꯔꯒꯗꯤ VDFꯁꯤꯡꯗ ꯍꯧꯖꯤꯛ ꯍꯧꯖꯤꯛ ꯃꯇꯝꯒꯤ ꯃꯇꯨꯡ ꯏꯟꯅ ꯑꯣꯅꯔꯦꯔꯤꯌꯝ ꯈꯔ ꯈꯔ ꯍꯦꯟꯒꯠꯂꯛꯄꯁꯤꯅ ꯃꯔꯝ ꯑꯣꯏꯔꯀꯥꯟꯗ ꯑꯩꯈꯣꯏ ꯔꯣꯟ ꯄꯤꯕꯒꯤ ꯁꯤꯁꯇꯦꯝ ꯑꯃ ꯈꯔ ꯈꯔ ꯇꯧꯋꯦ꯫ ꯔꯣꯟ ꯄꯤꯕꯁꯤꯅ ꯃꯔꯝ ꯑꯣꯏꯔꯀꯥꯟꯗ ꯆꯍꯤ ꯑꯃꯈꯛꯇꯪ ꯑꯦꯛꯁꯇꯦꯟꯁꯟ ꯇꯧꯕꯁꯤꯅ ꯃꯔꯝ ꯑꯣꯏꯔꯀꯥꯟꯗ ꯔꯣꯟ ꯄꯤꯕꯒꯤ ꯄ꯭ꯔꯣꯕ꯭ꯂꯦꯝꯁꯤꯗ ꯈꯔ ꯐꯔꯛ ꯇꯥꯕ ꯈꯣꯠꯄ ꯈꯔ ꯂꯩꯕꯁꯤꯅ ꯃꯔꯝ ꯑꯣꯏꯔꯀꯥꯟꯗ ꯍꯥꯏꯔꯤꯕ ꯐꯤꯕꯝꯁꯤꯡꯁꯦ ꯂꯩꯕꯅꯤꯅ, ꯃꯗꯨ ꯌꯥꯔꯒꯗꯤ ꯆꯍꯤ 3ꯗ ꯊꯣꯛꯅꯅꯕ ꯑꯩꯈꯣꯏ ꯒꯣꯔꯃꯦꯟꯅꯁꯨ ꯃꯁꯤ ꯌꯥꯕ꯭ꯔꯥ, ꯅꯠꯇ꯭ꯔꯒ ꯃꯔꯤ ꯂꯩꯅꯕ ꯗꯤꯄꯥꯔꯠꯃꯦꯟꯁꯤꯡꯅ ꯌꯥꯕ꯭ꯔꯥ ꯍꯥꯏꯕꯗꯨ ꯌꯦꯡꯉꯀꯥꯟꯗ, ꯑꯩꯈꯣꯏꯒꯤ ꯑꯋꯥꯕꯁꯤ ꯌꯦꯡꯉꯀꯥꯟꯗ ꯃꯁꯤꯃ ꯊꯣꯛꯄꯤꯕ ꯑꯃ꯫